ꯑꯍꯤꯡꯗꯒꯤ ꯅꯩꯅꯔꯛꯄ ꯊꯥꯡꯒ ꯆꯤꯡꯈꯥ ꯂꯩꯀꯥꯏꯒꯤ ꯃꯤꯁꯤꯡꯅ ꯏꯕꯣꯇꯣꯟꯒꯤ ꯄꯥꯎ ꯑꯆꯨꯝꯕ ꯈꯪꯅꯕ ꯍꯣꯠꯅꯈꯤ꯫ ꯅꯛꯅꯕ ꯃꯔꯤ ꯃꯇꯥ ꯑꯃꯁꯨꯡ ꯂꯩꯀꯥꯏꯒꯤ ꯃꯤꯁꯤꯡꯒ ꯂꯣꯏꯅꯅ ꯑꯄꯥꯟꯕꯤ ꯑꯃꯗꯤ ꯊꯔꯣꯁꯪ ꯂꯤꯛꯂꯥꯏꯒꯤ ꯑꯁꯦꯡꯕ ꯈꯪꯅꯕ ꯆꯥꯕ ꯇꯨꯝꯕ ꯈꯪꯗꯅ ꯑꯍꯤꯡ ꯆꯨꯞꯄ ꯉꯥꯏꯅꯔꯛꯂꯤ꯫ ꯏꯕꯣꯇꯣꯟꯒꯤ ꯄꯥꯎꯕꯨ ꯇꯦꯡꯕꯥꯡꯕ ꯏꯝꯐꯥꯜ ꯀꯥꯔꯨꯕ ꯊꯥꯡꯒꯒꯤ ꯃꯤ ꯈꯔꯁꯨ ꯑꯁꯦꯡꯕꯃꯛꯇꯤ ꯍꯥꯏꯗꯅ ꯅꯣꯡꯃꯩ ꯀꯥꯞꯅꯈꯤꯕꯗꯤ ꯁꯣꯏꯗ꯭ꯔꯦ ꯐꯣꯡꯗꯣꯛꯂꯝꯕꯗꯤ ꯌꯥꯎꯏ꯫ ꯄꯨꯝꯅꯃꯛꯅ ꯅꯣꯡꯉꯥꯟꯕ ꯉꯥꯏꯅꯈꯤ꯫ ꯂꯩꯀꯥꯏꯒꯤ ꯅꯍꯥꯔꯣꯜ ꯂꯤꯛꯂꯥꯏꯒꯤ ꯇꯤꯟꯅꯖꯔꯝꯕ ꯀꯌꯥ ꯀ꯭ꯂꯕ ꯑꯃꯗꯤ ꯑꯍꯜ ꯂꯃꯟꯁꯤꯡꯅ ꯈꯟꯅꯔꯒ ꯏꯝꯐꯥꯜ ꯊꯅꯥꯗ ꯆꯠꯇꯨꯅ ꯂꯤꯛꯂꯥꯏꯒꯤ ꯃꯔꯝ ꯈꯪꯂꯨꯅꯕ ꯁꯤꯟꯅꯈ꯭ꯔꯦ꯫ ꯅꯣꯡ ꯉꯥꯜꯂꯛꯂꯦ꯫ ꯃꯤꯑꯣꯏꯕꯗꯒꯤ ꯍꯦꯟꯗꯣꯛꯇꯨꯅ ꯎꯆꯦꯛ ꯋꯥꯌꯥ ꯄꯨꯝꯅꯃꯛ ꯇꯨꯝꯂꯝꯕꯗꯒꯤ ꯍꯧꯒꯠꯇꯨꯅ ꯃꯥꯒꯤ ꯃꯊꯧ ꯄꯥꯡꯊꯣꯛꯂꯛꯂꯦ꯫ ꯀꯞꯄ ꯃꯈꯩ ꯀꯞꯂꯨꯔꯒ ꯑꯁꯥꯕ ꯃꯨꯔꯇꯤꯒꯨꯝ ꯐꯨꯝꯕꯪꯅꯅ ꯂꯩꯔꯤꯕꯤ ꯊꯔꯣꯁꯪꯕꯤꯒꯤ ꯅꯥꯛꯇ ꯂꯩꯔꯤꯕ ꯏꯕꯣꯇꯣꯟ ꯍꯥꯏꯔꯛꯈꯤ, "ꯊꯔꯣ, ꯑꯩꯍꯥꯛ ꯋꯥꯐꯝꯁꯤ ꯍꯥꯏꯗꯣꯛꯄ ꯌꯥꯗꯗꯨꯅ ꯉꯁꯤ ꯐꯥꯎꯕ ꯂꯩꯔꯛꯄꯅꯤ꯫ ꯁꯅꯥꯇꯣꯝꯕꯕꯨ ꯂꯥꯏꯌꯦꯡꯁꯪꯗ ꯍꯥꯠꯂꯝꯕꯗꯨ ꯂꯤꯛꯂꯥꯏꯒ ꯃꯔꯤ ꯂꯩꯅꯕ ꯃꯤꯁꯛꯁꯤꯡꯅꯤ"꯫ ꯏꯕꯣꯇꯣꯟꯅ ꯁꯣꯟꯊꯥꯡꯅꯅ ꯃꯤ ꯈꯪꯗꯅꯕ ꯍꯥꯏꯔꯛꯄ ꯋꯥꯍꯩꯒꯤ ꯃꯈꯥ ꯇꯥꯊꯔꯈꯤ, "ꯑꯩꯉꯣꯟꯗ ꯏꯀꯣꯟ ꯀꯣꯟꯅ ꯄꯤꯔꯛꯈꯤꯕ ꯂꯤꯛꯂꯥꯏꯒꯤ ꯆꯤꯊꯤꯗ ꯋꯥꯐꯝꯁꯤꯒꯤ ꯏꯪꯒꯤꯠ ꯐꯣꯡꯗꯣꯛꯂꯛꯈꯤ ꯊꯔꯣ꯫ ꯋꯥꯐꯝ ꯑꯃꯅ ꯑꯩꯈꯣꯏ ꯃꯇꯨꯡꯁꯤꯗ ꯂꯤꯛꯂꯥꯏꯒꯤ ꯃꯔꯝꯗ ꯀꯅꯥꯒꯨꯝꯕꯅ ꯍꯪꯂꯨꯕꯗ ꯃꯍꯥꯛꯄꯨ ꯈꯪꯉꯤ ꯅꯠꯇ꯭ꯔꯒ ꯃꯥꯅ ꯆꯠꯂꯝꯂꯤꯕ ꯂꯝꯕꯤꯒꯤ ꯃꯔꯝꯗ ꯈꯪꯉꯤ ꯍꯥꯏꯕꯁꯤ ꯍꯥꯏꯗꯣꯛꯄ ꯌꯥꯗ꯭ꯔꯤ꯫ ꯑꯩꯈꯣꯏꯗꯤ ꯈꯪꯗꯕꯒꯤ ꯈꯪꯗꯕ ꯇꯨꯃꯤꯟꯅ ꯂꯩꯕ ꯇꯥꯏ ꯊꯔꯣ"꯫ ꯏꯕꯣꯇꯣꯟꯒꯤ ꯋꯥꯍꯩꯁꯤꯡ ꯇꯥꯔꯕꯁꯨ ꯊꯔꯣꯁꯪꯕꯤ ꯀꯔꯤꯒꯨꯝꯕ ꯃꯣꯠ ꯅꯠꯇ꯭ꯔꯒ ꯋꯥꯍꯩ ꯑꯃꯠꯇ ꯐꯣꯡꯗꯣꯛꯂꯛꯈꯤꯗ꯭ꯔꯦ꯫ ꯏꯕꯣꯇꯣꯟꯅ ꯉꯥꯏꯍꯥꯛ ꯂꯩꯔꯒ ꯑꯃꯨꯛꯁꯨ ꯍꯥꯏꯔꯛꯈꯤ, "ꯂꯤꯛꯂꯥꯏ ꯂꯥꯡꯐꯩꯗ ꯁꯦꯜ ꯇꯥꯟꯕ ꯆꯠꯈꯤ ꯍꯥꯏꯗꯨꯅ ꯏꯃꯥ ꯑꯃꯗꯤ ꯅꯍꯥꯛꯅ ꯊꯥꯖꯔꯝꯕꯗꯣ ꯑꯩꯗꯤ ꯌꯥꯅꯤꯡꯈꯤꯗꯦ꯫ ꯃꯇꯝꯗꯨꯗ ꯑꯩꯅ ꯂꯤꯛꯂꯥꯏꯒꯤ ꯃꯔꯤ ꯃꯈꯣꯡ ꯀꯨꯞꯅ ꯊꯤꯒꯠꯈꯤ꯫ ꯃꯗꯨ ꯄꯨꯝꯅꯃꯛ ꯑꯔꯦꯝꯕ ꯑꯣꯏꯈꯤ ꯊꯔꯣ꯫ ꯍꯧꯖꯤꯛꯇꯤ ꯑꯗꯨꯒꯨꯝꯕ ꯁꯦꯡꯗ꯭ꯔꯕ ꯂꯧꯅꯝꯒꯤ ꯑꯔꯣꯟꯕ ꯂꯝꯕꯤꯗ ꯆꯠꯂꯨꯕꯒꯤ ꯃꯍꯩ ꯑꯩꯈꯣꯏꯅ ꯐꯪꯂꯦ꯫ ꯂꯤꯛꯂꯥꯏ ꯑꯃꯨꯛ ꯍꯟꯅ ꯇꯥꯏꯕꯪ ꯆꯤꯟꯖꯥꯛ ꯆꯥꯔꯔꯣꯏ, ꯑꯩꯈꯣꯏꯒꯤ ꯏꯔꯛꯇ ꯇꯤꯜꯂꯔꯣꯏ"꯫ ꯏꯕꯣꯇꯣꯟ ꯅꯨꯡꯁꯥ ꯃꯄꯤ ꯑꯃ ꯁꯥꯡꯅ ꯍꯣꯟꯗꯣꯛꯂꯝꯂꯒ ꯃꯈꯥ ꯇꯥꯔꯛꯏ, "ꯄꯣꯛꯂꯕꯗꯤ ꯁꯤꯕ ꯁꯣꯏꯗ꯭ꯔꯕꯅꯤ ꯊꯔꯣ꯫ ꯊꯋꯥꯏ ꯄꯥꯟꯕ ꯈꯨꯗꯤꯡꯃꯛ ꯅꯣꯡꯃꯗꯤ ꯁꯣꯏꯗꯅ ꯁꯤꯔꯒꯗꯕꯅꯤ꯫ ꯁꯤꯕꯒꯤ ꯃꯑꯣꯡ ꯈꯦꯠꯅꯕꯒꯤ ꯋꯥꯅꯤ꯫ ꯒꯤꯇꯥꯅ ꯍꯥꯏ, ꯃꯤꯑꯣꯏꯕꯒꯤ ꯍꯛꯆꯥꯡ ꯑꯍꯜ ꯑꯣꯏꯔꯛꯂꯕꯗ ꯑꯃꯟꯕ ꯐꯤꯒꯨꯝ ꯍꯨꯟꯗꯣꯛꯂꯒ ꯑꯍꯟꯕ ꯑꯣꯟꯕꯒꯨꯝ ꯑꯅꯧꯕ ꯍꯛꯆꯥꯡ ꯑꯃꯗ ꯍꯣꯡꯕꯅꯤ ꯊꯋꯥꯏꯅ꯫ ꯖꯤꯕ ꯈꯨꯗꯤꯡꯃꯛ ꯄꯣꯛꯄ ꯁꯤꯕꯒꯤ ꯆꯀ꯭ꯔ ꯃꯅꯨꯡꯗ ꯂꯩꯗꯨꯅ ꯂꯩ ꯊꯔꯣ꯫ ꯋꯥꯐꯝ ꯑꯁꯤ ꯑꯁꯦꯡꯕꯅꯤ꯫ ꯑꯩꯈꯣꯏꯅ ꯁꯤꯕꯒꯤꯗꯃꯛ ꯋꯥꯕ, ꯄꯣꯛꯄꯒꯤꯗꯃꯛ ꯅꯨꯡꯉꯥꯏꯒꯗꯕ ꯅꯠꯇꯦ꯫ ꯃꯁꯤꯗꯤ ꯃꯄꯨꯒꯤ ꯂꯤꯂꯥꯅꯤ꯫ ꯆꯀ꯭ꯔꯤꯁꯤꯗꯒꯤ ꯅꯥꯟꯊꯣꯛꯂꯒ ꯄꯣꯛꯄ ꯁꯤꯕ ꯅꯥꯏꯗꯕ ꯄꯨꯝꯅꯃꯛꯇꯒꯤ ꯊꯣꯏꯕ ꯃꯐꯝ ꯑꯗꯨ ꯐꯪꯅꯕꯒꯤꯗꯃꯛ ꯔꯤꯁꯤ ꯃꯨꯅꯤ ꯀꯌꯥꯅ ꯁꯃꯥꯖꯇꯒꯤ ꯇꯣꯈꯥꯏꯅ ꯂꯩꯔꯒ ꯑꯔꯥꯟ ꯈꯨꯕꯝ ꯐꯪꯅꯕ ꯍꯣꯠꯅꯔꯤ꯫ ꯕꯦꯗ ꯑꯃꯗꯤ ꯑꯊꯣꯏꯕ ꯃꯍꯥꯄꯨꯔꯨꯁꯁꯤꯡꯒꯤ ꯐꯤꯗꯝ ꯑꯃꯗꯤ ꯄꯥꯎꯇꯥꯛ ꯊꯤꯅꯔꯤ꯫ ꯊꯔꯣ, ꯑꯩꯈꯣꯏ ꯑꯆꯨꯝꯕ ꯂꯝꯕꯤꯗ ꯆꯠꯁꯤ꯫ ꯇꯥꯏꯇꯣꯟ, ꯍꯧꯖꯤꯛ ꯃꯗꯨꯒꯤ ꯀꯥꯟꯅꯕ ꯂꯩꯔꯤꯕ꯭ꯔꯥ? ꯂꯩꯔꯤ, ꯌꯥꯝꯅ ꯂꯩꯔꯤ꯫ ꯃꯤꯑꯣꯏꯕꯕꯨ ꯅꯨꯡꯁꯤꯕ, ꯇꯣꯜꯂ ꯇꯥꯔꯕꯁꯤꯡꯒꯤ ꯑꯉꯝꯕ ꯃꯇꯦꯡ ꯄꯥꯡꯕ, ꯑꯣꯏꯗꯕ ꯉꯥꯡꯗꯕ, ꯃꯤꯑꯣꯏꯕ ꯅꯠꯇ꯭ꯔꯒ ꯊꯋꯥꯏ ꯄꯟꯕꯁꯤꯡꯒꯤ ꯃꯥꯡꯅꯕ ꯇꯧꯗꯕ ꯑꯃꯁꯨꯡ ꯆꯝꯅ ꯍꯤꯡꯕꯗꯤ ꯄꯨꯝꯅꯃꯛꯇꯒꯤ ꯑꯊꯣꯏꯕꯅꯤ ꯊꯔꯣ꯫ ꯙꯔꯃ ꯍꯥꯏꯕꯁꯨ ꯃꯗꯨꯇꯅꯤ"꯫ ꯅꯨꯃꯤꯠ ꯍꯥꯏꯒꯠꯂꯛꯂꯕꯗ ꯃꯁꯛ ꯈꯪꯗꯕ ꯅꯍꯥꯔꯣꯜ ꯈꯔ ꯒꯥꯔꯤ ꯃꯆꯥꯗ ꯊꯥꯡꯒ ꯆꯤꯡꯈꯥ ꯂꯩꯀꯥꯏ ꯌꯧꯔꯛꯂꯦ꯫ ꯃꯈꯣꯏꯒꯤ ꯃꯔꯛꯇꯒꯤ ꯑꯃꯅ ꯊꯔꯣꯁꯪꯕꯤ ꯈꯣꯏꯗ ꯆꯪꯂꯛꯂꯒ ꯑꯄꯥꯟꯕꯤꯗ ꯏꯟꯚꯦꯂꯞ ꯑꯃ ꯄꯤꯔꯝꯃꯤ꯫ ꯃꯈꯣꯏ ꯄꯟꯊꯔꯝꯗꯅ ꯆꯠꯈ꯭ꯔꯦ꯫ ꯊꯔꯣꯁꯪꯕꯤꯁꯨ ꯅꯍꯥꯗꯨꯅ ꯆꯪꯂꯛꯂꯒ ꯃꯃꯥꯗ ꯄꯤꯔꯝꯕ ꯆꯦ ꯑꯗꯨ ꯎꯍꯧꯔꯗꯨꯅ ꯈꯨꯗꯛꯇ ꯆꯪꯁꯤꯜꯂꯒ ꯆꯦ ꯑꯗꯨ ꯃꯍꯥꯛꯅ ꯃꯃꯥꯗꯒꯤ ꯂꯧꯁꯤꯜꯂꯤ꯫ ꯊꯔꯣꯁꯪꯕꯤꯅ ꯏꯃꯨꯡꯗ ꯄꯨꯁꯤꯜꯂꯒ ꯇꯨꯃꯤꯟꯅ ꯆꯤꯛꯅ ꯌꯦꯡꯂꯨꯕꯗ ꯆꯤꯊꯤꯅꯤ ꯍꯥꯏꯕ ꯈꯪꯂꯦ꯫ ꯊꯔꯣꯁꯪꯕꯤ ꯍꯩꯇ ꯄꯥꯗꯨꯅ ꯌꯦꯡꯉꯤ, ꯃꯔꯣꯜ ꯐꯥꯎꯅꯗꯦ꯫ ꯂꯥꯏꯔꯤꯛ ꯍꯩꯍꯧꯗꯕꯒꯤ ꯃꯈꯣꯏꯗꯧ ꯁꯥꯎꯒꯠꯄꯒ ꯂꯣꯏꯅꯅ ꯆꯤꯊꯤ ꯑꯗꯨ ꯇꯨꯃꯤꯟꯅ ꯄꯨꯔꯛꯂꯒ ꯏꯕꯣꯇꯣꯟꯗ ꯁꯤꯟꯅꯔꯔꯦ꯫ ꯃꯍꯥꯛꯅ ꯃꯁꯤꯃꯁꯨ ꯍꯥꯏꯔꯝꯃꯤ ꯃꯗꯨꯗꯤ ꯆꯤꯊꯤꯁꯤ ꯃꯁꯛ ꯈꯪꯗꯕ ꯅꯍꯥ ꯈꯔ ꯂꯥꯛꯂꯒ ꯏꯃꯥꯗ ꯄꯤꯔꯝꯕꯅꯤ, ꯆꯦꯛꯁꯤꯟꯅ ꯊꯝꯕꯤꯌꯨ꯫ ꯏꯕꯣꯇꯣꯟ ꯆꯤꯊꯤ ꯑꯗꯨ ꯂꯧꯁꯤꯜꯂꯒ ꯂꯩꯍꯧꯏ꯫ ꯑꯄꯥꯟꯕꯤꯗꯤ ꯃꯆꯥꯅꯨꯄꯤꯅ ꯆꯤꯊꯤ ꯂꯧꯈꯤꯕꯗꯨ ꯀꯔꯤꯅꯣ ꯍꯥꯏꯕ ꯈꯜꯂꯨꯗꯦ꯫ ꯃꯍꯥꯛꯇꯤ ꯉꯔꯥꯡ ꯅꯨꯃꯤꯗꯥꯡꯗꯒꯤ ꯑꯉꯥꯎꯕꯤ ꯃꯤꯔꯣꯟ ꯋꯥꯠꯂꯕꯒꯨꯝ ꯉꯥꯏꯍꯥꯛ ꯑꯃꯨꯛ ꯀꯞ,
ngahak amuna tuminna chap chap lepdaga leiri numit phana wangna hagalakle thangga mi ayamba apanbagi yumda hangladaba yaudre angak poina thoklaba pawadu thangga gi khunja pumnamakpu thoidokna liklaiga naknaramba mari leinaramba kayada ningamdaba pokwale numit inglokpagi adwaida thangga chingkha lekai naharon khara ahal kharaga loinana imphal thanada ngarang numidangdagi haigatkhibadu mi khara hanarakle makhoi paudagi liklai leitabagi wafam mayek chengle makhoi na haibagi matungina chingkha lekai poloifam lampakta liklai gi jaiga tawfam sem sanaba haunabi chatnabigi thabak laukhatkre nungthil numidang wai pung mari khara helakpada liklai gi thawai yaudra bhakchangbu laigi kuda haplaga gari da puthorakle liklai gi asiba hakchangna thanga yaurakpada mafamduda leiriba miyam mayum-mayumdagi chenthorakle thanga gi na ahal kyana laikai oiba oidaba thikide liklai gi aroiba masak amuktang uhounabagi damak mangkumba yaunaba thoknarake iboton gi punsida ahanba oina thanga da mangkumba yauri mahakpu khangba mi yaudabana kanana su mangoda wari watai tawbinaba leite iboton su wari tawruba leite apanbi amadi tharosangbu matang batangda mateng panglaga liklai gi aroiba thoram yauri iboton thanga chingkha lekaida liklai gi poloibada tel khiba miyamdu awuba singna sonaki numit sidi mahausaga manakidre chingkha lekai gi mi sibada lekai sigi mina seba tawjabani adubu liklai gi masak khangba khangdaba lekai gi wa laikidre mi ngaktana poloifam thanki macha kainabagi mecha maupa senabagi awaba apanbi tharo changbida ningsing libra khangdre mama macha chatnabigi haunabi mathau pangthokle apanbigi khonjel kappada makhol thokidre tharo changbi phanabada mau leisabi kyagi he nawaba oire liklai gi thawai yaudra hakchang hapliba leina semlaba ku aduna चित्ता की चिंखल मथक्ता थमलगा तरेल हना कोइरकपदा इबोतोनसु मखुत मयुम मम पाइरदुन वांगांगदना चले अपानबी थरो संगबी इबोतोन अमदी मरी मता पुनमक मई कौबलाइदा खुरुमजदुना लिक्लाइगे हक्चांगबु लौसिन बिनबा हाइजरकपदा मियामना मई चुरखे मिकुप अदुमक्तदा पोलोइफम लंपाक्ता लेपलंबसिंगदगी खोंजेल अमा थोकलखे खोंजेल अदु अतै करिसु ओइरमद्रे नारोल खरना लिक्लाइदा अरोइबा इकाई खुमनाबने मखोइने लाउरखि मैतै लेमगी मपारी लिक्लाई याइफरसनु महाकी थवाइना मपुगी मफमदा तिन ख्रसनु असिना चिंगबा नुमिदांग वाइगी अमम्बु लिक्लाइगी पोलोइबगी मैंगाना चिंखा लेकाइबु ngalhalli मियामगी पौताक्तगी अपानबी थरोसंग इबोतोन अमसुंग नकनबा मरी मता पुमनमु हक्चांग सेंगदुकलगा मंगानारकले हौजिक्तदा अपानबिना इबोतोन बु उरगा निंगसिंगलै अपानबिना कपला कपलादुना खोंजेल इसिचिना हाइरखि इमागी बुंगु लिक्लाई हंतक मपुखिदि लोइरेदको अपानबिना इबोतोन बु कोलगा मखातारे इबोतोन इमा पेलउदेदा असुमना थोकनी खंगजरमलबदी इबोतोन अपानबिगी नाक्तगे थोरकले लोकताक पालमदा ओलगा महाक चिकना मदोन फमले अमम्बदा लोकताक इमाइदा तगुप तरंग उरिबा हिरोइ सिंगी थौंगै अमदी अथापदा उरिबा मोयरांग कैथेलगी मई परेंग येंगले इबोतोन इयाइदा मुसुक मुना सेंद्रा इथिंग अमसुंग करांग चिंगना मतत मतत लेबले फुमथकी पोंगसंग कयादगी कुफेत काफेत ngalakpa maingana achikpa ahingda lamai thanmigum uhal ahingda hainaba tharoi chabi amasung wakhringna chingba anu singna loktak tamna pairakpa iboton ngakna yengle langlamba miyam chiktharakle laikai gi poloi baloikre tharo khoigi imungda mari mata mi ama ani natana atopa mi pundre thengjilak iboton gi masa soktharakle महाक ngarangdagi charak tumlaktabadu haujiktada masada jaina ko laklabada khanglai mahakna tharo khoigi phaglangda nga tharaga phamlami
ꯊꯔꯣ ꯈꯣꯏꯒꯤ ꯂꯩꯔꯤꯕ ꯅꯨꯄꯤ ꯃꯤꯌꯥꯏ ꯆꯜꯂꯕꯤ ꯑꯃꯅ ꯊꯔꯣ ꯁꯪꯕꯤꯗ ꯍꯥꯏꯈꯤ, ꯊꯔꯣ, ꯅꯨꯄꯤ ꯃꯆꯥ ꯏꯝꯐꯥꯜꯗꯒꯤ ꯂꯥꯛꯇꯨꯅ ꯉꯔꯥꯡꯗꯒꯤ ꯂꯩꯔꯤꯕ ꯄꯥꯈꯪ ꯑꯁꯤꯗꯤ ꯆꯥꯕ ꯊꯛꯄꯒꯤ ꯋꯥ ꯅꯤꯡꯁꯤꯡꯅꯗ꯭ꯔꯦ, ꯃꯥꯗꯤ ꯌꯥꯝ ꯋꯥꯔꯝꯂꯅꯤ꯫ ꯅꯨꯄꯤꯗꯨꯒꯤ ꯋꯥꯍꯩ ꯇꯥꯕꯗ ꯊꯔꯣ ꯁꯪꯕꯤ ꯏꯕꯣꯇꯣꯟꯕꯨ ꯅꯤꯡꯁꯤꯡꯂꯛꯈꯤ꯫ ꯃꯍꯥꯛꯅ ꯃꯊꯪ ꯃꯊꯪ ꯅꯤꯡꯁꯤꯡꯂꯛꯏ꯫ ꯍꯧꯈꯤꯕ ꯉꯔꯥꯡꯒꯤ ꯑꯌꯨꯛ ꯆꯥꯛ ꯆꯥꯔ ꯍꯟꯈꯣ ꯍꯥꯏꯕꯗ ꯌꯥꯗꯗꯨꯅ ꯏꯕꯣꯇꯣꯟ ꯏꯝꯐꯥꯜꯗ ꯍꯟꯈꯤꯕꯅꯤ꯫ ꯅꯨꯃꯤꯗꯥꯡ ꯋꯥꯏꯔꯝ ꯏꯝꯐꯥꯜ ꯌꯧꯔꯨꯗꯅ ꯊꯥꯡꯒꯗ ꯍꯜꯂꯛꯈꯤ꯫ ꯃꯇꯝꯗꯨꯗꯒꯤ ꯉꯁꯤ ꯐꯥꯎꯕ ꯆꯥꯒꯅꯤ ꯊꯛꯀꯅꯤ ꯀꯥꯎꯊꯣꯛꯈꯤ ꯂꯤꯛꯂꯥꯏꯒꯤ ꯋꯥꯈꯟꯗ꯫ ꯃꯈꯣꯏ ꯈꯨꯗꯤꯡꯃꯛ ꯍꯧꯖꯤꯛ ꯏꯕꯣꯇꯣꯟ ꯀꯝꯗꯧꯔꯝꯒꯅꯤ? ꯊꯔꯣ ꯁꯪꯕꯤꯅ ꯈꯪꯅꯤꯡꯂꯛꯈꯤ꯫ ꯊꯔꯣ ꯁꯪꯕꯤ ꯏꯕꯣꯇꯣꯟꯕꯨ ꯊꯤꯔꯛꯈꯤ꯫ ꯏꯕꯣꯇꯣꯟ ꯐꯝꯅ ꯐꯝꯅ ꯐꯛꯂꯥꯡꯗ ꯉꯥꯔꯒ ꯇꯨꯝꯊꯔꯝꯂꯦ꯫ ꯅꯨꯃꯤꯠ ꯅꯤꯅꯤ ꯆꯥꯔꯛ ꯇꯨꯝꯂꯛꯇ꯭ꯔꯕꯗ ꯃꯁꯥ ꯄꯨꯝꯅꯃꯛ ꯆꯣꯛꯊꯕꯅ ꯇꯨꯝꯈ꯭ꯔꯕꯅꯤ ꯈꯜꯂꯤ ꯊꯔꯣ ꯁꯪꯕꯤ꯫ ꯏꯕꯣꯇꯣꯟꯕꯨ ꯌꯦꯡꯂꯒ ꯃꯄꯤ ꯏꯔꯥ ꯆꯦꯜꯂꯗꯨꯅ ꯃꯍꯥꯛ ꯍꯧꯗꯣꯛꯄ ꯉꯝꯈꯤꯗ꯭ꯔꯦ꯫ ꯏꯃꯨꯡ ꯑꯃꯗꯤ ꯃꯥꯡꯒꯣꯜꯗ ꯊꯥꯜꯂꯤꯕ ꯑꯉꯥꯟꯕ ꯊꯥꯎꯃꯩꯒꯤ ꯃꯤꯔꯨꯝ ꯂꯣꯛꯇꯥꯛ ꯄꯥꯠꯂꯣꯝ ꯊꯥꯡꯕ ꯃꯥꯡꯒꯣꯜ ꯅꯥꯛꯊꯥꯗꯅꯤ ꯏꯕꯣꯇꯣꯟꯅ ꯐꯝꯂꯤꯕ꯫ ꯏꯃꯨꯡꯗ ꯂꯩꯔꯤꯕ ꯊꯔꯣ ꯈꯣꯏꯒꯤ ꯃꯔꯤ ꯃꯇꯥ ꯄꯨꯝꯅꯃꯛ ꯐꯝꯂꯝꯕꯗꯒꯤ ꯇꯨꯝꯅꯔꯛꯂꯦ꯫ ꯊꯔꯣ ꯁꯪꯕꯤꯗꯤ ꯏꯕꯣꯇꯣꯟꯕꯨ ꯊꯥꯗꯣꯛꯂꯝꯂꯒ ꯆꯠꯄ ꯉꯝꯗ꯭ꯔꯦ, ꯃꯔꯝꯗꯤ ꯏꯕꯣꯇꯣꯟꯅ ꯐꯛꯂꯥꯡꯗ ꯉꯥꯔꯒ ꯇꯨꯝꯊꯔꯤꯕꯗꯨ ꯈꯨꯗꯣꯡ ꯊꯤꯅꯤꯡꯉꯥꯏ ꯑꯣꯏ꯫ ꯆꯤꯡꯒꯤ ꯑꯅꯦꯝ ꯑꯋꯥꯡ ꯇꯪꯊꯛ ꯅꯥꯏꯕꯗ ꯁꯥꯕ ꯌꯨꯝꯅꯤ ꯊꯔꯣ ꯈꯣꯏꯒꯤ ꯌꯨꯝ꯫ ꯏꯕꯣꯇꯣꯟꯅ ꯐꯝꯂꯤꯕ ꯗꯥꯔꯤꯗꯒꯤ ꯏꯅꯛ ꯅꯛꯅ ꯑꯇꯣꯞꯄ ꯏꯪꯈꯣꯜ ꯑꯃꯒꯤ ꯈꯪꯅꯦꯝ ꯅꯦꯝꯊꯈꯤꯕ ꯊꯥꯛ ꯂꯩꯈ꯭ꯔꯦ꯫ ꯏꯕꯣꯇꯣꯟꯅ ꯃꯑꯣꯡ ꯆꯥꯅ ꯇꯨꯝꯕ ꯅꯠꯇꯕꯅꯤꯅ ꯀꯔꯤꯒꯨꯝꯕ ꯅꯥꯟꯊꯈꯤꯕ ꯊꯣꯛꯂꯕꯗꯤ ꯑꯁꯣꯛ ꯑꯄꯟ ꯊꯣꯛꯄ ꯌꯥꯏ ꯆꯤꯡꯅꯕꯗꯒꯤ ꯊꯔꯣ ꯁꯪꯕꯤ ꯏꯕꯣꯇꯣꯟꯕꯨ ꯁꯪꯗꯨꯅ ꯂꯩꯔꯦ꯫ ꯃꯍꯥꯛꯅ ꯏꯕꯣꯇꯣꯟꯒꯤ ꯃꯇꯧ ꯌꯦꯡꯕ ꯅꯨꯡꯉꯥꯏꯇ꯭ꯔ ꯃꯥꯜꯂꯦ꯫ ꯃꯁꯥꯗ ꯏꯜꯂꯝꯕ ꯐꯤ ꯃꯇꯦꯛꯇꯨ ꯇꯥꯁꯤꯜꯂꯒ ꯏꯕꯣꯇꯣꯟꯒꯤ ꯃꯀꯣꯛ ꯃꯄꯥꯗ ꯈꯥꯡꯒꯠꯄꯤꯔꯦ꯫ ꯊꯔꯣ ꯁꯪ ꯏꯕꯣꯇꯣꯟꯒꯤ ꯅꯥꯛꯇ ꯐꯝꯊꯈ꯭ꯔꯦ꯫ ꯑꯋꯥꯕꯒꯤ ꯉꯝꯈꯩꯁꯤꯅꯤ ꯍꯥꯏꯅ ꯂꯦꯞꯄ ꯀꯅꯥꯁꯨ ꯑꯣꯏꯊꯣꯛꯇꯦ, ꯅꯨꯡꯉꯥꯏꯕꯒꯤ ꯆꯥꯡꯗꯝꯐꯝꯁꯨ ꯂꯩꯇꯦ꯫ ꯊꯔꯣ ꯁꯪꯕꯤꯅ ꯉꯔꯥꯡꯗꯒꯤ ꯂꯤꯛꯂꯥꯏ ꯀꯥꯏꯅꯕꯒꯤ ꯃꯩꯆꯥꯛꯇ ꯆꯥꯕ ꯇꯨꯝꯕ ꯈꯪꯂꯛꯇꯕꯗꯨ ꯑꯁꯤꯕꯒꯤ ꯇꯨꯡ ꯏꯜꯂꯨꯕ ꯉꯝꯗꯕꯗꯒꯤ ꯅꯤꯡꯉꯝꯗꯅ ꯂꯩꯔꯤ꯫ ꯈꯟꯊꯔꯛꯏ ꯊꯔꯣ ꯁꯪꯕꯤ, ꯑꯋꯥꯕꯗꯤ ꯏꯁꯥꯒꯤꯅꯤ, ꯆꯠꯅꯕꯤꯒꯤ ꯃꯈꯥꯗ ꯑꯁꯤꯕꯒꯤ ꯃꯊꯧ ꯃꯉꯝ ꯄꯥꯡꯊꯣꯛꯇꯕ ꯌꯥꯔꯣꯏ꯫ ꯂꯥꯏꯔꯔꯦ ꯍꯥꯏꯗꯨꯅ ꯀꯣꯝꯊꯣꯛꯄ ꯌꯥꯔꯣꯏꯗꯕ ꯊꯧꯔꯝꯁꯤꯡꯁꯤ ꯀꯝꯗꯧꯅ ꯄꯥꯡꯊꯣꯛꯀꯅꯤ? ꯃꯃꯥ ꯂꯨꯈꯥꯕꯤꯒꯤ ꯈꯟꯊꯔꯨꯕꯗ ꯊꯔꯣ ꯁꯪꯕꯤ ꯑꯋꯥꯕꯒꯤ ꯃꯊꯛꯇ ꯑꯋꯥꯕ ꯍꯥꯞꯀꯠꯂꯛꯂꯤ꯫ ꯑꯍꯤꯡ ꯊꯦꯡꯖꯤꯜꯂꯛꯂꯦ꯫ ꯂꯣꯛꯇꯥꯛꯀꯤ ꯔꯤ ꯔꯤ ꯍꯨꯝꯂꯛꯄ ꯅꯨꯡꯁꯤꯠꯅ ꯌꯩꯕꯗ ꯊꯔꯣ ꯁꯪꯕꯤ ꯃꯨꯟꯊꯔꯛꯂꯦ꯫ ꯆꯣꯛꯊꯔꯕ ꯃꯁꯥꯗ ꯑꯏꯪꯕ ꯅꯨꯡꯁꯤꯠꯀꯤ ꯁꯥꯍꯨꯝ ꯐꯪꯕꯗꯒꯤ ꯈꯪꯍꯧꯗꯅ ꯎꯏꯊꯔꯛꯂꯦ ꯊꯔꯣ꯫ ꯃꯍꯥꯛ ꯈꯪꯍꯧꯗꯅ ꯏꯕꯣꯇꯣꯟꯒꯤ ꯂꯦꯡꯕꯥꯟꯗ ꯉꯥꯊꯔꯛꯈꯤ꯫ ꯊꯔꯣ ꯁꯪꯕꯤꯒꯤ ꯇꯥꯁꯦꯡꯅ ꯇꯨꯝꯊꯈ꯭ꯔꯦ꯫ ꯊꯔꯣ ꯁꯪꯕꯤꯅ ꯏꯕꯣꯇꯣꯟꯒꯤ ꯂꯦꯡꯖꯨꯝꯗ ꯉꯥꯊꯔꯛꯄ ꯈꯨꯗꯛ ꯑꯗꯨꯃꯛꯇꯗ ꯃꯍꯥꯛ ꯃꯤꯀꯞ ꯈꯪꯇꯣꯛ ꯊꯣꯛꯈꯤ꯫ ꯃꯍꯥꯛ ꯏꯉꯛ ꯉꯛꯅ ꯊꯔꯣ ꯁꯪꯕꯤꯕꯨ ꯌꯦꯡꯂꯛꯏ꯫ ꯃꯍꯥꯛ ꯍꯧꯖꯤꯛꯇ ꯈꯪꯂꯛꯏ ꯉꯥꯏꯍꯥꯛ ꯇꯨꯝꯊꯔꯨꯔ ꯃꯥꯜꯂꯦ ꯍꯥꯏꯕ꯫ ꯏꯕꯣꯇꯣꯟꯒꯤ ꯀꯣꯛꯇ ꯐꯤꯒꯤ ꯃꯣꯟ ꯈꯥꯡꯂꯝꯕ ꯊꯦꯡꯅꯔꯛꯏ꯫ ꯊꯔꯣ ꯁꯪꯕꯤꯒꯤ ꯃꯁꯥꯗ ꯐꯤ ꯏꯜꯂꯝꯗꯕꯗꯨ ꯃꯥꯒꯤ ꯏꯟꯅꯐꯤꯅ ꯏꯕꯣꯇꯣꯟꯒꯤ ꯀꯣꯛꯇ ꯉꯥꯡꯈꯠꯂꯝꯃꯅꯤ ꯍꯥꯏꯕ ꯈꯪꯂꯛꯈꯤ ꯏꯕꯣꯇꯣꯟ꯫ ꯃꯍꯥꯛꯅ ꯃꯀꯣꯛ ꯉꯥꯡꯈꯠꯂꯝꯕ ꯐꯤ ꯂꯧꯊꯣꯛꯅꯕ ꯍꯣꯠꯅꯔꯛꯏ꯫ ꯏꯕꯣꯇꯣꯟꯅ ꯀꯔꯤꯒꯨꯝꯕ ꯃꯁꯥ ꯂꯦꯡꯂꯨꯔꯕꯗꯤ ꯊꯔꯣ ꯁꯪꯕꯤꯅ ꯉꯥꯏꯍꯥꯛ ꯄꯣꯊꯥꯖꯔꯤꯕꯗꯨ ꯀꯥꯏꯔꯒꯅꯤ ꯈꯟꯗꯨꯅ ꯃꯍꯥꯛ ꯌꯥꯝꯅ ꯇꯞꯅ ꯊꯔꯣꯗ ꯑꯀꯥꯏꯕ ꯄꯤꯗꯅꯕ ꯍꯣꯠꯅꯩ꯫ ꯏꯕꯣꯇꯣꯟꯅ ꯈꯜꯂꯛꯏ, ꯊꯔꯣ ꯁꯪꯕꯤꯅ ꯀꯔꯤꯒꯤꯗꯃꯛ ꯃꯥꯒꯤ ꯅꯥꯛꯇ ꯂꯩꯔꯝꯂꯤꯕꯅꯣ? ꯀꯅꯥꯒꯨꯝꯕꯅ ꯎꯔꯒ ꯃꯥꯕꯨ ꯀꯔꯤ ꯍꯥꯏꯒꯅꯤ? ꯃꯊꯣꯠ ꯀꯥꯔꯛꯂꯤꯕꯤ ꯂꯩꯁꯥꯕꯤ ꯑꯃꯅ ꯐꯤ ꯏꯟꯗꯕ ꯃꯁꯥꯕꯨ ꯅꯨꯄꯥ ꯑꯃꯒꯤ ꯃꯐꯝꯗ ꯍꯪꯒꯣꯏꯕ ꯂꯩꯇꯅ ꯎꯠꯊꯣꯛꯅꯕꯒꯤ ꯊꯧꯅꯥ ꯊꯔꯣ ꯁꯪꯕꯤꯗ ꯀꯝꯗꯧꯅ ꯌꯧꯔꯛꯈꯤꯕꯅꯣ? ꯄꯨꯝꯅꯃꯛ ꯑꯣꯏꯗꯨꯅꯁꯨ ꯊꯔꯣ ꯁꯪꯕꯤꯅ ꯏꯕꯣꯇꯣꯟꯒꯤ ꯍꯛꯆꯥꯡ ꯁꯣꯛꯅ ꯅꯛꯁꯤꯟꯕ ꯍꯥꯏꯕꯁꯤ ꯉꯁꯤꯒꯤꯁꯤꯅ ꯄꯨꯟꯁꯤꯗ ꯑꯍꯥꯟꯕꯅꯤ꯫ ꯃꯈꯣꯏꯅꯤꯒꯤ ꯑꯣꯏꯔꯤꯕ ꯐꯤꯕꯝꯕꯨ ꯀꯅꯥꯒꯨꯝꯕꯅ ꯎꯈ꯭ꯔꯕꯗꯤ ꯁꯣꯏꯗꯅ ꯃꯤꯡꯆꯠ ꯊꯤꯔꯒꯅꯤ ꯍꯥꯏꯅ ꯏꯕꯣꯇꯣꯟ ꯅꯨꯡꯁꯥ ꯊꯤꯖꯔꯛꯏ꯫ ꯑꯁꯤꯒꯨꯝꯕ ꯅꯨꯄꯥ ꯅꯨꯄꯤꯒꯤ ꯍꯛꯆꯤꯟꯕ ꯃꯇꯧ ꯃꯩꯇꯩꯒꯤ ꯈꯨꯟꯅꯥꯏꯗ ꯆꯠꯅꯗꯦ꯫ ꯊꯔꯣ ꯁꯪꯕꯤꯕꯨ ꯍꯧꯗꯣꯛꯂꯁꯤꯔ ꯈꯜꯂꯤ ꯏꯕꯣꯇꯣꯟ꯫ ꯃꯍꯥꯛ ꯍꯧꯗꯣꯛꯄ ꯉꯝꯗ꯭ꯔꯦ꯫ ꯉꯥꯏꯍꯥꯛ ꯈꯜꯂꯒ ꯃꯥꯒꯤ ꯃꯀꯣꯛꯇ ꯈꯥꯡꯂꯝꯕ ꯐꯤ ꯃꯇꯦꯛ ꯑꯗꯨꯅ ꯊꯔꯣ ꯁꯪꯕꯤꯒꯤ ꯐꯤ ꯏꯟꯗ꯭ꯔꯤꯕ ꯍꯛꯆꯥꯡꯕꯨ ꯀꯨꯞꯁꯤꯟꯕꯤꯒꯦ ꯍꯣꯠꯅꯔꯛꯈꯤ꯫ ꯏꯕꯣꯇꯣꯟꯅ ꯃꯁꯥ ꯂꯦꯡꯂꯨꯕꯗ ꯊꯔꯣ ꯁꯪꯕꯤ ꯑꯐꯤꯡ ꯑꯐꯥꯏ ꯃꯤꯀꯞ
खंतोक थोलकी इबोतोना थारोदा फी मतेक अदु इनबोय कुपोय सेमलकपदा महाक मसाबु यंगजरगा थारो संबी हौजिकता इकायजरकी खुदक अदुदा इबोतोना हंगलकी थारो याम वारबरा आई उइथरु माले ताइतोन नहाक ngahak pothana bo nok tharo natrabadi hayeng nongan bada yamna war taiton aibo mukta tuman biu hairam laga tharo sangbi iboton gi thabakta nga tharakle angang macha amagum hangoi ba laitana tharo sangmina punchi gi ahanba iboton gi mathanungda ningai dena potha jabadu nongdon thaki thajana laisil lakta yengjai मरम लमलेन मदाइमा नोंपाल खौखुनु मानबा करांग नुंखंग सिंग करांग मपी थेल केके खुलंग हंजबी मोइरांग माइबी असैबी मैपुल्याद चिकना करांग फुमसाई वाई मानसलैमा चाउनुई पुंग समू मचिंगलेन लमलेन थांगा करांग सोइफम लेनो असुमना अईबना थांगा चिंगोइरोल छैथाबिरमे अरोइबदा परिंग नाइना चथजरक्लेबा वारी परिंगदा थरो संगबी हाइरिबा वारी असि इंग 1992 गी साहित्य अकादमी अवार्ड फंग्रबा अदुगुमलबा लाइक अमगी वारीनी हाइरिबा वारी असिबु नौनामु मयामगिदमक खुदोल तमजबा मतमदा सोइकिबा लानकिबा हाइगदबा अमदी हाइरोइदबसिंग यावकिबा पुनमक अरोइबदा पुनमकना अमुका हना ngakpiyu haiduna mayamda khurumjari amadi wari asibu hawbadagina loiba phawba like share amadi comment pibirakpa khudingmakpo thagatpa phongtokjari